ꯂꯥꯛꯏꯕꯁꯦ ꯃꯌꯥꯝꯁꯨ ꯍꯦꯟꯅ ꯈꯪꯕꯤꯔꯦ, ꯑꯩꯈꯣꯏꯒꯤꯁꯦ ꯑꯅꯧꯕ ꯒꯚꯔꯅꯔ, ꯃꯤꯅꯤꯁꯇꯔ ꯑꯣꯐ ꯍꯣꯝ ꯑꯦꯐꯤꯌꯔꯁꯇꯒꯤ ꯑꯅꯧꯕ ꯍꯥꯄꯛꯄꯅꯤ꯫ ꯑꯩꯈꯣꯏꯒꯤ ꯄꯥꯔꯇꯤꯒꯤ ꯁꯥꯏꯠꯇꯒꯤ ꯇꯧꯔꯒ ꯃꯉꯣꯟꯗ ꯑꯅꯧꯕ ꯆꯍꯤ ꯂꯥꯛꯄꯅꯦ, ꯑꯅꯧꯕ ꯒꯚꯔꯅꯔ ꯂꯥꯛꯄ ꯍꯥꯏꯕꯁꯦ, ꯃꯁꯤ ꯃꯉꯣꯟꯗ ꯑꯩꯈꯣꯏ ꯀꯣꯜ ꯑꯣꯟ ꯇꯧꯕꯅꯤ꯫ ꯃꯉꯣꯟꯗ ꯀꯣꯜ ꯑꯣꯟ ꯇꯧꯕꯒ ꯏꯔꯣꯏꯅꯅ ꯑꯩꯈꯣꯏ ꯄ꯭ꯔꯦꯁ ꯃꯤꯠꯁꯨ ꯅꯠꯇꯦ ꯑꯩꯈꯣꯏ ꯍꯧꯖꯤꯛ ꯇꯧꯖꯔꯤꯁꯦ꯫ ꯎꯅꯔꯨꯕꯁꯦ, ꯎꯅꯔꯨꯕꯗ ꯃꯅꯤꯄꯨꯔꯁꯤ ꯌꯥꯝꯅ ꯁꯥꯡꯅ ꯑꯩꯈꯣꯏ ꯃꯅꯤꯄꯨꯔꯤ ꯄ꯭ꯔꯖꯥꯁꯤꯡꯁꯤ ꯋꯥꯕꯗ ꯈꯝ ꯊꯦꯡꯉꯦ, ꯂꯣꯏꯔꯦ꯫ ꯑꯗꯨꯅ ꯍꯧꯖꯤꯛ ꯇꯧꯔꯤꯕ ꯆꯍꯤ 2 ꯐꯥꯔꯛꯀꯗꯧꯔꯕ ꯃꯅꯤꯄꯨꯔꯒꯤ ꯀ꯭ꯔꯥꯏꯁꯤꯁ, ꯃꯅꯤꯄꯨꯔꯒꯤ ꯄ꯭ꯔꯣꯕ꯭ꯂꯦꯝꯁꯦ ꯀꯔꯤ ꯀꯃꯥꯏꯅ ꯇꯧꯔꯒ ꯊꯨꯅ ꯁꯥꯟꯇꯤ ꯍꯟꯖꯤꯜꯂꯛꯅꯅꯕ, ꯄꯤꯁ ꯑꯦꯟ ꯅꯣꯔꯃꯦꯜꯁꯤ ꯂꯥꯛꯅꯅꯕꯁꯦ, ꯃꯥꯅꯁꯨ ꯑꯩꯈꯣꯏꯗ ꯀꯔꯤ ꯇꯧꯕ ꯌꯥꯒꯅꯤ, ꯀꯔꯤ ꯇꯧꯔꯒ ꯑꯩꯈꯣꯏ ꯒꯣꯔꯃꯦꯟ, ꯑꯩꯈꯣꯏꯒꯤ ꯑꯣꯄꯣꯖꯤꯁꯟ ꯁꯥꯏꯠꯇꯒꯤꯗꯤ ꯍꯥꯏꯕ ꯇꯥꯔꯦ, ꯑꯩꯈꯣꯏꯅ ꯄꯤꯕ ꯌꯥꯕ constructive suggestion as per law, constructive suggestion ꯑꯩꯈꯣꯏ ꯇꯧꯕ ꯌꯥꯕ ꯑꯗꯨꯝ ꯄꯤꯖꯔꯝꯃꯦ, ꯃꯉꯣꯟꯗꯁꯨ ꯄꯤꯔꯝꯃꯦ꯫ ꯑꯩꯈꯣꯏ ꯍꯦꯛ ꯃꯇꯦꯡ ꯄꯥꯡꯕ ꯌꯥꯕ ꯑꯩꯈꯣꯏ ꯁꯥꯏꯠꯇꯒꯤ ꯑꯗꯨꯝ ꯄꯥꯡꯖꯒꯅꯤ꯫ ꯑꯗꯨꯅ ꯑꯩꯈꯣꯏ ꯃꯅꯤꯄꯨꯔꯁꯤ ꯀꯔꯝꯍꯥꯏꯅ ꯇꯧꯔꯒ ꯑꯊꯨꯕ ꯃꯇꯝꯗ ꯁꯥꯟꯇꯤ ꯂꯥꯛꯅꯅꯕ ꯂꯝꯕꯤ ꯍꯥꯏꯕ ꯇꯥꯔꯦ, ꯑꯩꯈꯣꯏꯅ ꯁꯖꯦꯁꯟ ꯇꯧꯕ ꯌꯥꯕ, ꯃꯥꯅ ꯍꯪꯉꯛꯄ, ꯑꯩꯈꯣꯏꯅ ꯁꯤꯁꯤ ꯇꯧꯔꯒꯗꯤ ꯍꯥꯏꯕ, ꯑꯩꯈꯣꯏꯅ ꯄꯤꯕ ꯌꯥꯕ ꯁꯖꯦꯁꯟ ꯇꯧꯕ ꯌꯥꯕ ꯑꯩꯈꯣꯏ ꯇꯧꯔꯝꯃꯦ꯫ ꯑꯗꯨ ꯈꯛꯇꯅꯤ ꯑꯩꯈꯣꯏꯅ ꯃꯌꯥꯝꯗ ꯍꯥꯏꯖꯒꯗꯕꯁꯦ꯫ ꯁꯥꯔ, ꯉꯔꯥꯡꯁꯨ ꯑꯩꯈꯣꯏꯒꯤ IDP ꯑꯃ ꯃꯦꯀꯣꯂꯥꯗ ꯁꯨꯁꯥꯏꯠ ꯇꯧꯕ ꯂꯩꯈ꯭ꯔꯦ꯫ ꯑꯗꯨ ꯍꯧꯖꯤꯛꯁꯦ ꯔꯤꯂꯤꯐ ꯀꯦꯝꯞꯇ ꯂꯩꯕ ꯁꯨꯁꯥꯏꯠ ꯇꯧꯔꯤꯁꯦ ꯑꯍꯨꯝ ꯃꯔꯤ ꯁꯨꯖꯜꯂꯛꯑꯦ ꯀꯦꯁ꯫ ꯑꯍꯨꯝ ꯃꯔꯤ ꯅꯠꯇꯦ, ꯐꯅ ꯌꯥꯝꯃꯦ꯫ ꯑꯗꯨꯁꯨ ꯃꯉꯣꯟꯗ ꯑꯩꯈꯣꯏ ꯑꯦꯄ꯭ꯔꯥꯏꯖ ꯇꯧꯔꯝꯃꯦ꯫ ꯉꯔꯥꯡꯁꯨ ꯂꯥꯏꯕꯛ ꯊꯤꯕ ꯍꯥꯏꯒꯗ꯭ꯔꯥ, ꯐꯕ ꯍꯥꯏꯒꯗ꯭ꯔꯥ, ꯃꯥꯒꯤ ꯂꯝꯕꯤꯗ on the way to ꯆꯨꯔꯆꯥꯟꯄꯨꯔꯅꯦꯕ, relief ꯀꯦꯝꯞꯇ ꯉꯔꯥꯡꯁꯨ ꯂꯥꯏꯕꯛ ꯊꯤꯗꯅ ꯅꯨꯄꯤ ꯃꯆꯥ ꯑꯃ, ꯃꯥ ꯃꯌꯨꯝ ꯃꯀꯩ ꯄꯥꯟꯕ, ꯂꯨꯍꯣꯡꯕ ꯍꯥꯏꯕ ꯇꯥꯔꯦ, ꯊꯥ 5-6ꯇ ꯉꯥꯏꯔꯤ ꯍꯥꯏ꯫ ꯑꯗꯨ ꯁꯨꯁꯥꯏꯠ ꯇꯧꯗꯨꯅ ꯁꯤꯕꯁꯦ, ꯃꯁꯤꯒꯨꯝꯕꯁꯦ ꯏꯟꯗꯤꯌꯥꯗ ꯄꯥꯡꯊꯣꯛ ꯊꯣꯛꯑꯝꯃꯣꯏꯅ ꯑꯩꯈꯣꯏꯁꯨ ꯍꯥꯏꯕ ꯌꯥꯕ ꯃꯈꯩ ꯃꯉꯣꯟꯗ ꯍꯥꯏꯔꯝꯃꯦ꯫ ꯃꯁꯤ ꯌꯥꯝꯅ ꯂꯥꯏꯕꯛ ꯊꯤꯕꯅꯤ ꯍꯥꯏꯗꯅꯕ꯫ ꯁꯤ ꯄꯨꯝꯅꯃꯛꯁꯤꯡꯁꯤ ꯃꯈꯥ ꯇꯥꯅ ꯍꯦꯟꯅ ꯊꯣꯛꯆꯜꯂꯛꯇ꯭ꯔꯤꯉꯩꯗ ꯀꯔꯝꯍꯥꯏꯅ ꯇꯧꯔꯒ ꯊꯨꯅ ꯑꯩꯈꯣꯏ ꯁꯥꯟꯇꯤ, ꯅꯣꯔꯃꯦꯜꯁꯤ ꯍꯟꯖꯤꯜꯂꯛꯅꯅꯕꯁꯦ, ꯅꯣꯔꯃꯦꯜꯁꯤ ꯍꯟꯖꯤꯜꯂꯛꯄ ꯍꯥꯏꯕꯁꯤ ꯆꯨꯝꯅꯒꯤ ꯅꯣꯡꯃꯩ ꯀꯥꯞꯄ ꯈꯔ ꯂꯦꯞꯅꯕ ꯈꯣꯠꯅꯕ ꯋꯥ ꯅꯠꯇꯅ, ꯔꯤꯂꯤꯐ ꯀꯦꯝꯗ ꯂꯩꯔꯤꯕ ꯃꯌꯥꯝꯁꯤꯡꯁꯦ ꯃꯁꯤ ꯃꯈꯣꯏ ꯃꯁꯥ ꯃꯁꯥꯒꯤ ꯃꯔꯝꯗꯝ ꯍꯥꯟꯅ ꯂꯩꯖꯕ ꯃꯐꯝ ꯃꯅꯤꯄꯨꯔꯒꯤ ꯃꯅꯨꯡꯗ ꯍꯥꯏꯕ ꯇꯥꯔꯦ, ꯃꯗꯨꯗꯩꯗ ꯃꯣꯏ ꯀꯔꯝꯕ ꯃꯇꯝꯗ ꯊꯨꯅ ꯍꯟꯖꯤꯜꯍꯟꯕꯤꯌꯨ, ꯁꯤ ꯄ꯭ꯔꯦꯁꯀꯤ ꯏꯆꯤꯜ ꯏꯅꯥꯎ ꯃꯌꯥꯝ ꯎꯅꯕꯗꯁꯨ ꯑꯗꯨꯝ ꯍꯥꯏꯕꯤꯔꯝꯒꯅꯦꯕ꯫ ꯑꯗꯣ ꯃꯣꯏꯁꯤ ꯃꯣꯏ ꯃꯣꯏꯅ ꯂꯩꯖꯔꯝꯕ ꯃꯐꯝꯗ ꯍꯟꯖꯤꯜꯂꯕ ꯃꯇꯝꯗ ꯁꯥꯟꯇꯤ, ꯅꯣꯔꯃꯦꯜꯁꯤ ꯂꯥꯛꯑꯦ ꯍꯥꯏꯕꯁꯤ ꯁꯨꯃꯥꯏꯅ ꯃꯅꯤꯄꯨꯔꯒꯤ ꯄ꯭ꯔꯖꯥꯁꯤꯡꯅ ꯊꯥꯖꯅꯩ, ꯑꯗꯨꯝ ꯂꯧꯅꯩ ꯍꯥꯏꯕꯁꯤ ꯁꯤ ꯌꯥꯎꯅ ꯑꯩꯈꯣꯏ ꯑꯦꯄ꯭ꯔꯥꯏꯁ ꯇꯧꯔꯦ꯫ ꯒꯚꯔꯅꯔꯒꯤ ꯃꯥꯏꯀꯩꯗꯒꯤ ꯑꯦꯁꯨꯔꯦꯟꯁ ꯍꯥꯏꯇꯥꯔꯦ, ꯄ꯭ꯔꯖꯥ ꯃꯌꯥꯝꯗ ꯑꯩꯈꯣꯏꯒꯤ ꯄꯥꯎꯗꯝ ꯑꯣꯏꯅ ꯀꯔꯝꯅ ꯇꯝꯕꯤꯕ ꯌꯥꯕꯒꯦ? ꯃꯥꯗꯤ ꯂꯥꯛꯄꯗ ꯉꯥꯏꯔꯤꯕꯅꯤꯅ ꯑꯩꯈꯣꯏꯅ ꯁꯖꯦꯁꯟ ꯇꯧꯕ, ꯑꯩꯈꯣꯏ ꯍꯥꯏꯕ, ꯑꯩꯈꯣꯏꯒꯤ ꯄ꯭ꯔꯁꯤꯗꯦꯟꯠꯅ, ꯑꯩꯈꯣꯏꯒꯤ ꯑꯣꯅꯔꯦꯕꯜ MPꯅ ꯍꯥꯏꯕ ꯃꯌꯥꯝ ꯄꯨꯝꯅꯃꯛꯇꯣ ꯃꯥ ꯐꯖꯅ ꯄꯦꯁꯦꯟ ꯍꯤꯌꯥꯔꯤꯡ ꯍꯥꯏꯕ ꯇꯥꯔꯦ, ꯇꯥꯔꯒ ꯁꯖꯦꯁꯟ ꯃꯌꯥꯝꯗꯣ ꯃꯥꯁꯨ ꯅꯣꯠ ꯇꯧꯔꯒ ꯊꯝꯕꯤꯍꯧꯏ꯫ ꯑꯗꯨꯒ ꯃꯁꯤꯒꯤ ꯃꯌꯥꯝꯁꯦ ꯑꯩꯈꯣꯏ ꯊꯕꯛ ꯑꯣꯏꯅ ꯑꯣꯟꯊꯣꯛꯅꯅꯕ, ꯑꯣꯟꯊꯣꯛꯄ ꯌꯥꯕ ꯃꯈꯩ ꯍꯥꯏꯕ ꯇꯥꯔꯦꯅꯦ, ꯑꯣꯟꯊꯣꯛꯄ ꯌꯥꯕ ꯃꯈꯩ ꯑꯊꯨꯕ ꯃꯇꯝꯗ ꯑꯣꯟꯊꯣꯛꯑꯒ ꯃꯅꯤꯄꯨꯔꯗ ꯁꯥꯟꯇꯤ ꯂꯥꯛꯅꯅꯕꯁꯦ ꯑꯩꯈꯣꯏ ꯃꯌꯥꯝ ꯍꯣꯠꯅꯃꯤꯟꯅꯁꯤ ꯍꯥꯏꯗꯅ ꯃꯥꯁꯨ ꯍꯥꯏꯍꯧꯏ꯫